ꯃꯌꯥꯝ ꯄꯨꯝꯅꯃꯛꯄꯨ ꯌꯨꯇ꯭ꯌꯨꯕ ꯆꯦꯅꯦꯜ ꯌꯪ ꯃꯥꯏꯟꯁꯅ ꯇꯔꯥꯝꯅ ꯑꯣꯛꯆꯔꯤ꯫ ꯉꯁꯤ ꯃꯌꯥꯝꯗ ꯂꯤꯒꯗꯧꯔꯤꯕ ꯋꯥꯔꯤ ꯑꯁꯤꯒꯤ ꯃꯃꯤꯡ ꯑꯄꯪꯕꯒꯤ ꯃꯔꯜ꯫ ꯋꯥꯔꯤ ꯑꯁꯤ ꯍꯧꯖꯔꯛꯂꯒꯦ꯫ ꯊꯥꯏꯅ ꯃꯃꯥꯡꯉꯩꯗ ꯈꯨꯡꯒꯪ ꯑꯃꯗ ꯂꯨꯈ꯭ꯔꯥꯕꯤ ꯅꯨꯄꯤ ꯑꯃꯒ ꯃꯍꯥꯛꯀꯤ ꯃꯆꯥꯅꯨꯄꯥ ꯑꯦꯟꯇꯣꯅꯤ ꯀꯧꯕ ꯑꯃꯒ ꯂꯩꯔꯝꯃꯤ꯫ ꯑꯦꯟꯇꯣꯅꯤ ꯆꯍꯤ 15ꯒꯤ ꯅꯨꯄꯥ ꯃꯆꯥ ꯑꯣꯏꯔꯝꯃꯤ꯫ ꯃꯈꯣꯏ ꯃꯃꯥ ꯃꯆꯥ ꯑꯅꯤ ꯌꯥꯝꯅ ꯂꯥꯏꯔꯔꯝꯃꯤ꯫ ꯃꯈꯣꯏ ꯑꯅꯤ ꯃꯈꯣꯏꯒꯤ ꯁꯦꯒꯥꯏꯔꯕ ꯈꯥꯡꯄꯣꯛꯁꯪ ꯑꯃꯗ ꯂꯩꯔꯝꯃꯤ꯫ ꯑꯗꯨꯕꯨ ꯑꯦꯟꯇꯣꯅꯤ ꯍꯥꯏꯔꯤꯕ ꯅꯨꯄꯥ ꯃꯆꯥ ꯑꯁꯤꯗꯤ ꯊꯕꯛ ꯌꯥꯝꯅ ꯁꯨꯅꯤꯡꯗꯕ ꯅꯨꯄꯥ ꯃꯆꯥ ꯑꯣꯏꯔꯝꯃꯤ꯫ ꯃꯍꯥꯛꯅ ꯃꯃꯥꯒꯤ ꯃꯇꯦꯡ ꯄꯥꯡꯗꯨꯅ ꯊꯕꯛ ꯁꯨꯕꯒꯤ ꯃꯍꯨꯠꯇ ꯂꯝꯖꯥꯎ ꯁꯣꯔꯣꯛꯇ ꯀꯣꯏꯆꯠ ꯆꯠꯇꯨꯅ ꯂꯩꯔꯝꯃꯤ꯫ ꯃꯃꯥꯅ ꯌꯥꯝꯅ ꯇꯣꯏꯅ ꯍꯥꯏꯔꯝꯃꯤ, "ꯏꯆꯥꯅꯨꯄꯥ, ꯅꯍꯥꯛꯁꯦ ꯑꯣꯟꯊꯣꯛꯅ ꯇꯟꯈ꯭ꯔꯦꯗꯀꯣ, ꯑꯣꯟꯊꯣꯛꯅꯁꯨ ꯄꯪꯈ꯭ꯔꯦꯗꯀꯣ꯫ ꯅꯍꯥꯛꯅ ꯀꯩꯁꯥꯜ ꯑꯃꯕꯨ ꯃꯃꯩꯗ ꯄꯥꯏꯔꯒ ꯀꯩꯗꯧꯉꯩꯗꯁꯨ ꯐꯥꯕ ꯉꯝꯂꯣꯏꯅꯦ꯫" ꯅꯣꯡꯃꯗꯤ ꯃꯃꯥꯅ ꯑꯦꯟꯇꯣꯅꯤꯗ ꯖꯪꯒꯜꯗ ꯆꯠꯇꯨꯅ ꯃꯈꯣꯏꯒꯤ ꯐꯃꯨꯡ ꯁꯦꯝꯅꯅꯕ ꯎꯅꯥ ꯑꯀꯪꯕ ꯈꯔ ꯈꯣꯝꯂꯨꯅꯕ ꯍꯥꯏꯔꯝꯃꯤ꯫ ꯑꯦꯟꯇꯣꯅꯤ ꯖꯪꯒꯜꯗ ꯎꯅꯥ ꯈꯣꯝꯕ ꯆꯠꯂꯝꯃꯤ꯫ ꯑꯗꯨꯕꯨ ꯃꯍꯥꯛꯅ ꯎꯅꯥ ꯈꯣꯝꯕ ꯂꯣꯏꯗ꯭ꯔꯤꯉꯩꯗ ꯅꯣꯡ ꯀꯟꯅ ꯆꯨꯔꯛꯂꯝꯃꯤ꯫ ꯃꯍꯥꯛꯅ ꯑꯆꯧꯕ ꯎꯖꯥꯎ ꯑꯃꯒꯤ ꯑꯍꯣꯕ ꯑꯃꯗ ꯆꯪꯂꯒ ꯅꯣꯡ ꯊꯨꯞꯂꯝꯃꯤ꯫ ꯎ ꯑꯍꯣꯕ ꯑꯗꯨꯗ ꯎꯅꯥ ꯌꯥꯝꯅ ꯂꯩꯔꯝꯃꯤ꯫ ꯑꯦꯟꯇꯣꯅꯤ ꯎꯅꯥ ꯋꯥꯅꯥ ꯃꯔꯛꯇꯨꯗ ꯇꯨꯝꯊꯈꯤꯔꯝꯃꯤ꯫ ꯉꯥꯏꯍꯥꯛ ꯂꯩꯔꯒ ꯃꯍꯥꯛꯅ ꯍꯨꯏꯒꯨꯝꯕ ꯑꯃꯅ ꯎꯗ ꯀꯟꯅ ꯈꯣꯠꯄꯒꯤ ꯃꯈꯣꯟꯒꯨꯝꯕ ꯑꯃ ꯇꯥꯔꯛꯂꯝꯃꯤ꯫ ꯃꯍꯥꯛ ꯌꯥꯝꯅ ꯀꯤꯔꯛꯂꯝꯃꯤ꯫ ꯃꯍꯥꯛꯅ ꯇꯨꯃꯤꯟꯅ ꯌꯥꯝꯅ ꯆꯦꯛꯁꯤꯟꯅ ꯃꯉꯛꯇꯨ ꯊꯥꯡꯒꯠꯂꯒ ꯌꯦꯡꯂꯝꯃꯤ꯫ ꯃꯍꯥꯛꯀꯤ ꯍꯦꯛ ꯃꯃꯥꯡꯗ ꯃꯇꯨ ꯆꯣꯝꯕ ꯁꯥ ꯑꯃꯅ ꯃꯃꯩꯗꯨ ꯃꯉꯣꯟꯗ ꯑꯣꯟꯁꯤꯜꯂꯒ ꯂꯦꯞꯂꯝꯃꯤ꯫ ꯃꯍꯥꯛ ꯃꯁꯥ ꯃꯊꯟꯇ ꯍꯥꯏꯖꯔꯝꯃꯤ, "ꯏꯁ, ꯃꯁꯤꯗꯤ ꯃꯌꯥꯝꯅ ꯌꯥꯝꯅ ꯇꯣꯏꯅ ꯉꯥꯡꯅꯔꯤꯕ ꯀꯩꯁꯥꯜꯗꯨꯅꯤꯅꯦ꯫" ꯃꯍꯥꯛꯅ ꯃꯈꯣꯜ ꯊꯣꯛꯍꯟꯗꯅ ꯀꯥꯆꯤꯟꯗ ꯆꯪꯂꯝꯃꯤ꯫ ꯀꯩꯁꯥꯜ ꯑꯗꯨꯁꯨ ꯎ ꯑꯍꯣꯕ ꯃꯅꯨꯡꯗꯨꯗ ꯁꯨꯝ ꯆꯪꯁꯤꯜꯂꯛꯂꯝꯃꯤ꯫ ꯃꯍꯥꯛ ꯌꯥꯝꯅ ꯀꯤꯔꯛꯂꯝꯃꯤ꯫ ꯈꯪꯍꯧꯗꯅ ꯃꯍꯥꯛꯀꯤ ꯋꯥꯈꯜ ꯑꯃ ꯂꯥꯛꯂꯝꯃꯤ꯫ ꯃꯗꯨ ꯇꯧꯔꯕꯗꯤ ꯃꯍꯥꯛ ꯁꯥꯗꯨꯗꯒꯤ ꯀꯟꯕ ꯉꯝꯒꯅꯤ ꯈꯜꯂꯝꯃꯤ꯫ ꯃꯍꯥꯛꯀꯤ ꯃꯃꯥꯅ ꯃꯉꯣꯟꯗ ꯍꯥꯏꯕꯤꯕ, ꯀꯩꯁꯥꯜꯗꯤ ꯀꯩꯗꯧꯉꯩꯗꯁꯨ ꯃꯅꯤꯡ ꯑꯣꯜꯂꯒ ꯌꯦꯡꯗꯦ ꯍꯥꯏꯕꯗꯨ ꯅꯤꯡꯁꯤꯡꯂꯛꯂꯝꯃꯤ꯫ ꯃꯍꯥꯛꯅ ꯌꯥꯝꯅ ꯊꯨꯅ ꯀꯩꯁꯥꯜ ꯑꯗꯨꯒꯤ ꯃꯃꯩꯗꯨ ꯃꯈꯨꯠꯅ ꯀꯟꯅ ꯄꯥꯏꯔꯒ ꯆꯤꯡꯂꯝꯃꯤ꯫ ꯃꯍꯥꯛꯅ ꯎ ꯑꯍꯣꯕꯗꯨꯗꯒꯤ ꯊꯣꯔꯛꯂꯒ ꯀꯩꯁꯥꯜꯗꯨ ꯃꯃꯩꯗꯨ ꯄꯥꯏꯔꯒ ꯃꯌꯨꯝꯗ ꯆꯤꯡꯂꯛꯂꯝꯃꯤ꯫ ꯃꯍꯥꯛꯅ ꯃꯃꯥꯗ ꯍꯥꯏꯔꯝꯃꯤ, "ꯏꯃꯥ, ꯅꯍꯥꯛꯅ ꯑꯩꯗꯤ ꯌꯥꯝꯅ ꯄꯪꯉꯤ, ꯀꯩꯁꯥꯜ ꯑꯃ ꯐꯥꯎꯕ ꯃꯃꯩ ꯄꯥꯏꯔꯒ ꯐꯥꯕ ꯉꯝꯂꯣꯏ ꯍꯥꯏꯕꯗꯨ ꯁꯤꯗ ꯂꯩꯔꯦ꯫ ꯌꯦꯡꯉꯨ ꯇꯨ꯫" ꯃꯍꯥꯛꯅ ꯑꯁꯨꯝꯅ ꯍꯥꯏꯔꯒ ꯌꯥꯝꯅ ꯍꯔꯥꯎꯅ ꯄꯥꯎꯗꯨ ꯃꯃꯥꯗ ꯇꯝꯂꯝꯃꯤ꯫ ꯃꯃꯥꯗꯨꯗꯤ ꯃꯆꯥꯅ ꯇꯧꯔꯛꯂꯤꯕꯗꯨꯗ ꯌꯥꯝꯅ ꯉꯛꯂꯝꯃꯤ꯫ ꯃꯍꯥꯛꯅ ꯀꯩꯁꯥꯜꯗꯨꯗꯒꯤ ꯈꯔ ꯂꯥꯞꯇꯛꯅ ꯂꯩꯔꯒ ꯑꯦꯟꯇꯣꯅꯤꯗ ꯍꯥꯏꯔꯛꯂꯝꯃꯤ, "ꯐꯔꯦ, ꯐꯔꯦ, ꯅꯍꯥꯛꯅ ꯀꯩꯁꯥꯜꯗꯨ ꯐꯥꯔꯛꯂꯕꯅꯤꯅ ꯀꯩꯁꯥꯜꯗꯨ ꯑꯩꯈꯣꯏꯗ ꯀꯥꯟꯅꯒꯗꯕ ꯃꯑꯣꯡꯗ ꯁꯤꯖꯤꯟꯅꯔꯁꯤ꯫ ꯉꯔꯥꯡꯗ ꯁꯤꯕ ꯌꯥꯎꯗꯨꯗꯒꯤ ꯃꯎꯟꯗꯨ ꯂꯧꯊꯣꯛꯂꯨꯔꯣ, ꯑꯗꯨꯒ ꯌꯥꯎꯒꯤ ꯃꯎꯟꯗꯨ ꯀꯩꯁꯥꯜ ꯑꯁꯤꯗ ꯁꯦꯠꯆꯤꯟꯕꯤꯔꯁꯤ꯫ ꯑꯗꯨ ꯑꯣꯏꯔꯕꯗꯤ ꯀꯩꯁꯥꯜꯗꯨ ꯌꯥꯝꯅ ꯉꯛꯅ ꯐꯖꯔꯕ ꯌꯥꯎ ꯑꯃ ꯃꯥꯜꯂꯅꯤ꯫ ꯍꯌꯦꯡꯗꯤ ꯀꯩꯁꯥꯜꯗꯨ ꯌꯥꯎ ꯁꯥꯔꯒ ꯃꯦꯂꯥꯗ ꯃꯃꯜ ꯋꯥꯡꯅ ꯌꯣꯜꯂꯨꯔꯁꯤ꯫" ꯀꯩꯁꯥꯜ ꯑꯗꯨꯁꯨ ꯌꯥꯝꯅ ꯂꯧꯁꯤꯡ ꯂꯩꯕ ꯁꯥ ꯑꯣꯏꯔꯝꯃꯤ꯫ ꯃꯍꯥꯛꯁꯨ ꯃꯈꯣꯏ ꯑꯅꯤꯅ ꯁꯥꯟꯅꯔꯤꯕꯗꯨ ꯈꯪꯕ ꯃꯥꯜꯂꯝꯃꯤ꯫ ꯃꯍꯥꯛꯁꯨ ꯈꯪꯖꯤꯟꯅꯗꯕ ꯁꯥꯗꯨꯅ ꯇꯨꯃꯤꯟꯅ ꯂꯩꯔꯝꯃꯤ꯫ ꯃꯃꯥ ꯃꯆꯥꯅ ꯌꯥꯎꯒꯤ ꯃꯎꯟ ꯃꯉꯣꯟꯗ ꯁꯦꯠꯄꯤꯕꯗꯨ ꯃꯍꯥꯛꯁꯨ ꯌꯥꯍꯜꯂꯝꯃꯤ꯫ ꯀꯩꯁꯥꯜ ꯑꯗꯨꯅ ꯈꯜꯂꯝꯃꯤ, "ꯑꯩ ꯃꯈꯣꯏꯗꯒꯤ ꯅꯥꯟꯊꯣꯛꯇꯨꯅ ꯆꯦꯟꯈꯤꯕ ꯌꯥꯔꯕꯅꯤ, ꯑꯗꯨꯕꯨ ꯍꯥꯊꯨ ꯍꯥꯊꯨꯗꯤ ꯑꯩ ꯇꯧꯈꯤꯔꯣꯏ꯫" ꯑꯁꯨꯝꯅ ꯈꯜꯂꯗꯨꯅ ꯀꯩꯁꯥꯜ ꯑꯗꯨꯅ ꯃꯍꯥꯛꯀꯤ ꯃꯁꯥꯗ ꯌꯥꯎꯒꯤ ꯃꯎꯟ ꯁꯦꯠꯆꯤꯜꯂꯛꯄꯒꯤ ꯃꯁꯥꯗ ꯅꯨꯡꯉꯥꯏꯇꯕꯗꯨ ꯈꯥꯡꯗꯨꯅ ꯂꯩꯔꯝꯃꯤ꯫ ꯑꯁꯨꯝꯅ ꯃꯃꯥ ꯃꯆꯥꯗꯨꯅ ꯃꯦꯂꯥ ꯇꯧꯐꯝꯗꯨꯗ ꯀꯩꯁꯥꯜꯗꯨ ꯌꯥꯎ ꯁꯥꯗꯨꯅ ꯄꯨꯔꯛꯄ ꯃꯇꯝꯗꯨꯗ ꯃꯦꯂꯥꯗꯨ ꯃꯤꯅ ꯄꯣꯠ ꯆꯩ ꯂꯩꯅꯕꯒꯤ ꯈ꯭ꯋꯥꯏꯗꯒꯤ ꯆꯤꯟꯕ ꯃꯇꯝ ꯑꯣꯏꯔꯝꯃꯤ꯫ ꯂꯧꯃꯤ ꯄꯨꯝꯅꯃꯛ ꯃꯦꯂꯥ ꯇꯧꯐꯝ ꯑꯗꯨꯗ ꯂꯥꯛꯂꯝꯃꯤ꯫ ꯃꯈꯣꯏꯅ ꯃꯃꯥ ꯃꯆꯥꯅ ꯌꯣꯜꯂꯤꯕ ꯌꯥꯎ ꯑꯗꯨꯗ ꯀꯣꯏꯁꯤꯜꯂꯝꯃꯤ꯫ ꯃꯈꯣꯏꯅ ꯌꯥꯎ ꯑꯗꯨꯕꯨ ꯄꯩꯁꯥ ꯌꯥꯝꯅ ꯄꯤꯒꯦ ꯍꯥꯏꯔꯛꯂꯝꯃꯤ꯫ ꯃꯈꯣꯏꯗꯤ ꯑꯗꯨꯛ ꯐꯖꯕ ꯌꯥꯎ ꯑꯃꯨꯛꯇ ꯎꯈꯤꯗ꯭ꯔꯤ ꯈꯜꯂꯝꯃꯤ꯫ ꯑꯔꯣꯏꯕꯗꯗꯤ ꯃꯆꯤꯟ ꯃꯅꯥꯎ ꯑꯍꯨꯝꯅ ꯃꯃꯜ ꯌꯥꯝꯅ ꯄꯤꯗꯨꯅ ꯀꯩꯁꯥꯜꯅ ꯁꯥꯕ ꯌꯥꯎꯗꯨ ꯂꯩꯈꯤꯔꯝꯃꯤ꯫ ꯃꯆꯤꯟ ꯃꯅꯥꯎ ꯑꯍꯨꯝꯗꯨꯒꯤ ꯌꯥꯎ ꯌꯥꯝꯅ ꯂꯩꯔꯝꯃꯤ, ꯑꯗꯨꯕꯨ ꯃꯈꯣꯏꯅ ꯂꯩꯔꯛꯂꯤꯕ ꯌꯥꯎꯗꯨꯃꯨꯛ ꯆꯥꯎꯕꯗꯤ ꯑꯃꯠꯇ ꯌꯥꯎꯔꯝꯗꯦ꯫ ꯃꯆꯤꯟ ꯃꯅꯥꯎꯒꯤ ꯑꯍꯟꯗꯨꯅ ꯍꯥꯏꯔꯛꯂꯝꯃꯤ, "ꯑꯩꯒꯤ ꯌꯥꯎꯁꯤꯡꯗꯤ ꯑꯅꯛꯄꯗ ꯂꯩꯕꯅꯤꯅ ꯉꯁꯤ ꯑꯍꯤꯡꯗꯤ ꯌꯥꯎꯁꯤ ꯑꯩꯒꯤ ꯌꯥꯎꯁꯤꯡꯒꯤ ꯃꯔꯛꯇ ꯊꯝꯂꯒꯦ꯫ ꯍꯌꯦꯡ ꯅꯣꯡꯉꯥꯜꯂꯒ ꯃꯍꯥꯛꯅ ꯀꯔꯝꯕ ꯃꯐꯝꯗ ꯁꯖꯤꯛ ꯄꯤꯖꯒꯗꯒꯦ ꯍꯥꯏꯕꯗꯨ ꯌꯦꯡꯂꯁꯤ꯫" ꯃꯗꯨ ꯇꯥꯕꯗ ꯀꯩꯁꯥꯜꯗꯨ ꯃꯀꯣꯛꯇꯨ ꯈꯔ ꯋꯥꯡꯅ ꯊꯥꯡꯒꯠꯂꯒ ꯃꯌꯥꯗꯨ ꯍꯤꯒꯠꯂꯝꯃꯤ꯫ ꯃꯊꯪꯒꯤ ꯑꯌꯨꯛ ꯑꯉꯟꯕꯗ ꯃꯌꯥꯝꯕ ꯑꯍꯟꯗꯨꯅ ꯃꯍꯥꯛꯀꯤ ꯌꯥꯎ ꯊꯝꯐꯝꯗꯨꯗ ꯆꯠꯂꯝꯃꯤ꯫ ꯃꯍꯥꯛꯅ ꯃꯍꯥꯛꯀꯤ ꯌꯥꯎꯁꯤꯡꯗꯨ ꯁꯤꯗꯨꯅ ꯂꯩꯕ ꯊꯦꯡꯅꯔꯝꯃꯤ, ꯑꯗꯨꯒ ꯀꯩꯁꯥꯜꯅ ꯁꯥꯕ ꯌꯥꯎꯗꯨꯗꯤ ꯍꯤꯡꯂꯝꯃꯤ꯫ ꯃꯍꯥꯛꯀꯤ ꯃꯃꯥꯡꯗ ꯃꯍꯥꯛꯅ ꯆꯥꯈꯤꯕꯒꯤ ꯌꯥꯎ ꯑꯃꯒꯤ ꯁꯔꯨ ꯄꯣꯂꯥꯡꯁꯨ ꯂꯩꯔꯝꯃꯤ꯫ ꯃꯆꯤꯟ ꯃꯅꯥꯎꯒꯤ ꯃꯌꯥꯝꯕ ꯑꯍꯟꯗꯨꯅ ꯊꯨꯅꯃꯛ ꯌꯥꯎꯗꯨ ꯑꯁꯦꯡꯕ ꯌꯥꯎ ꯅꯠꯇꯦ ꯍꯥꯏꯕ ꯈꯪꯂꯛꯂꯝꯃꯤ꯫ ꯃꯍꯥꯛꯅ ꯑꯁꯦꯡꯕꯗꯨ ꯈꯪꯂꯛꯂꯝꯃꯤ꯫ ꯀꯥꯆꯤꯟ ꯑꯃꯗ ꯀꯨꯟꯊꯗꯨꯅ ꯂꯩꯔꯤꯕ ꯌꯥꯎ ꯑꯗꯨ ꯌꯥꯎ ꯅꯠꯇꯦ, ꯀꯩꯁꯥꯜꯅꯤ ꯍꯥꯏꯕ ꯈꯪꯂꯛꯂꯝꯃꯤ꯫ ꯃꯍꯥꯛꯅ ꯀꯩꯁꯥꯜꯗꯨꯅ ꯃꯉꯣꯟꯗ ꯆꯣꯡꯁꯤꯜꯂꯛꯀꯗ꯭ꯔꯥ ꯈꯟꯕꯗ ꯀꯤꯔꯛꯂꯝꯃꯤ꯫ ꯃꯔꯝ ꯑꯗꯨꯅ ꯃꯌꯥꯝꯕ ꯑꯗꯨꯅ ꯀꯩꯁꯥꯜꯗꯨ ꯎꯁꯟꯅꯗꯕ, ꯌꯦꯡꯁꯤꯟꯅꯗꯕ ꯁꯥꯔꯝꯃꯤ꯫ ꯃꯍꯥꯛꯅ ꯃꯍꯥꯛꯀꯤ ꯃꯅꯥꯎꯅꯨꯄꯥ ꯑꯅꯤꯗꯁꯨ ꯃꯉꯣꯟꯗ ꯇꯥꯔꯤꯕ ꯗꯁꯥ ꯑꯗꯨ ꯇꯥꯍꯟꯕ ꯄꯥꯝꯂꯝꯃꯤ꯫ ꯃꯔꯝ ꯑꯗꯨꯅ ꯃꯍꯥꯛꯅ ꯃꯍꯥꯛꯀ ꯊꯪꯅꯕ ꯃꯅꯥꯎ ꯑꯗꯨꯗ ꯀꯩꯁꯥꯜꯗꯨ ꯂꯧꯕꯨꯛꯇ ꯊꯝꯗꯅꯕ ꯍꯥꯏꯔꯝꯃꯤ꯫ ꯃꯍꯥꯛꯅ ꯀꯩꯁꯥꯜꯗꯨ ꯃꯍꯥꯛꯀꯤ ꯌꯥꯎꯁꯤꯡꯅ ꯆꯥꯛꯇꯥꯔꯤꯕ ꯇꯨꯔꯦꯜ ꯃꯄꯥꯟꯗꯨꯗ ꯑꯇꯣꯞꯄ ꯌꯥꯎꯁꯤꯡꯗꯨꯒ ꯄꯨꯟꯅ ꯆꯥꯛꯇꯥꯃꯤꯟꯅꯅꯕ ꯍꯥꯏꯔꯝꯃꯤ꯫ ꯑꯅꯤꯁꯨꯕ ꯃꯅꯥꯎ ꯑꯗꯨꯅ ꯃꯌꯥꯝꯕꯅ ꯍꯥꯏꯕꯗꯨ ꯇꯧꯔꯝꯃꯤ꯫ ꯅꯨꯃꯤꯠꯇꯨꯒꯤ ꯅꯨꯃꯤꯗꯥꯡꯋꯥꯏꯔꯝꯗ ꯃꯍꯥꯛꯅ ꯃꯍꯥꯛꯀꯤ ꯌꯥꯎꯁꯤꯡ ꯑꯗꯨ ꯇꯨꯔꯦꯜ ꯅꯥꯀꯟꯗ ꯁꯖꯤꯛ ꯄꯤꯖꯔꯝꯃꯤ ꯑꯃꯗꯤ ꯃꯈꯣꯏꯒꯤ ꯃꯔꯛꯇ ꯀꯩꯁꯥꯜ ꯑꯗꯨꯁꯨ ꯌꯥꯎꯍꯜꯂꯝꯃꯤ꯫ ꯃꯊꯪꯒꯤ ꯑꯌꯨꯛꯇ ꯌꯥꯎꯁꯤꯡ ꯑꯗꯨ ꯂꯣꯏꯅ ꯁꯤꯗꯨꯅ ꯂꯩꯔꯝꯃꯤ꯫ ꯑꯅꯤꯁꯨꯕ ꯃꯅꯥꯎ ꯑꯗꯨꯅꯁꯨ ꯃꯅꯥꯎ ꯑꯇꯣꯝꯕ ꯑꯗꯨꯗ ꯃꯌꯥꯝꯕꯅ ꯃꯉꯣꯟꯗ ꯗꯁꯥ ꯇꯥꯍꯟꯈꯤꯕ ꯑꯗꯨꯒꯨꯝ ꯇꯥꯍꯜꯂꯝꯃꯤ꯫ ꯀꯣꯟꯅꯊꯪꯗꯗꯤ ꯃꯆꯤꯟ ꯃꯅꯥꯎ ꯑꯍꯨꯝꯂꯛ ꯃꯈꯣꯏꯒꯤ ꯑꯋꯥꯕ ꯇꯥꯕꯗꯨ ꯍꯥꯏꯗꯣꯔꯛꯂꯝꯃꯤ꯫ ꯃꯈꯣꯏꯅ ꯀꯩꯁꯥꯜ ꯑꯗꯨꯕꯨ ꯑꯦꯟꯇꯣꯅꯤ ꯑꯃꯗꯤ ꯃꯃꯥ ꯃꯆꯥꯗ ꯑꯃꯨꯛ ꯁꯤꯟꯅꯗꯨꯅ ꯀꯩꯁꯥꯜꯗꯨꯅ ꯃꯈꯣꯏ ꯑꯅꯤꯕꯨ ꯍꯥꯠꯍꯟꯅꯕ ꯈꯜꯂꯝꯃꯤ꯫ ꯃꯆꯤꯟ ꯃꯅꯥꯎ ꯑꯍꯨꯝꯗꯨꯅ ꯑꯦꯟꯇꯣꯅꯤꯒꯤ ꯌꯨꯝꯗ ꯂꯥꯛꯄꯗ ꯑꯦꯟꯇꯣꯅꯤꯗꯤ ꯃꯍꯥꯛꯀꯤ ꯌꯨꯝꯒ ꯊꯪꯅꯕ ꯏꯪꯈꯣꯜꯗꯒꯤ ꯄꯨꯡꯗꯣꯜ ꯄꯥꯝꯕꯤ ꯑꯃꯗ ꯀꯥꯗꯨꯅ ꯄꯨꯡꯗꯣꯜ ꯆꯥꯗꯨꯅ ꯂꯩꯔꯝꯃꯤ꯫ ꯃꯆꯤꯟ ꯃꯅꯥꯎ ꯑꯍꯨꯝꯗꯨ ꯂꯥꯛꯄ ꯎꯕꯗ ꯑꯦꯟꯇꯣꯅꯤ ꯎꯊꯛꯇꯒꯤ ꯀꯨꯝꯊꯔꯛꯇꯨꯅ ꯃꯃꯥꯒꯤ ꯃꯅꯥꯛꯇ ꯂꯥꯛꯂꯝꯃꯤ, ꯑꯗꯨꯒ ꯍꯥꯏꯔꯛꯂꯝꯃꯤ, "ꯏꯃꯥ, ꯀꯩꯁꯥꯜ ꯂꯩꯈꯤꯕ ꯃꯆꯤꯟ ꯃꯅꯥꯎ ꯑꯍꯨꯝꯗꯨ ꯀꯩꯁꯥꯜꯗꯨ ꯄꯨꯔꯒ ꯑꯩꯈꯣꯏ ꯇꯝꯅ ꯂꯥꯛꯂꯦ꯫ ꯃꯈꯣꯏꯅ ꯑꯁꯦꯡꯕꯗꯨ ꯈꯪꯈ꯭ꯔꯦ꯫ ꯃꯈꯣꯏꯅ ꯑꯩꯈꯣꯏꯕꯨ ꯍꯥꯠꯈ꯭ꯔꯒꯅꯤ꯫ ꯑꯗꯨꯕꯨ ꯑꯩꯅ ꯍꯥꯏꯕ ꯏꯃꯥ ꯅꯍꯥꯛꯅ ꯄꯥꯡꯊꯣꯛꯂꯕꯗꯤ ꯑꯩꯈꯣꯏ ꯑꯅꯤ ꯊꯋꯥꯏꯗꯤ ꯀꯟꯕ ꯉꯝꯒꯅꯤ꯫ ꯏꯃꯥꯅ ꯂꯩꯃꯥꯏꯗ ꯁꯤꯕ ꯁꯥꯗꯨꯅ ꯇꯥꯗꯨꯅ ꯂꯩꯌꯨ꯫ ꯀꯔꯤꯒꯨꯝꯕ ꯋꯥ ꯑꯃꯠꯇ ꯉꯥꯡꯂꯛꯀꯅꯨ꯫" ꯑꯁꯨꯝꯅ ꯃꯆꯤꯟ ꯃꯅꯥꯎ ꯑꯍꯨꯝꯗꯨꯅ ꯈꯥꯡꯄꯣꯛꯁꯪꯗꯨꯗ ꯆꯪꯂꯛꯄꯗ ꯅꯨꯄꯤ ꯑꯃ ꯂꯩꯃꯥꯏꯗꯨꯗ ꯇꯥꯗꯨꯅ ꯂꯩꯔꯝꯃꯤ꯫ ꯑꯦꯟꯇꯣꯅꯤꯅ ꯃꯃꯥꯒꯤ ꯅꯥꯀꯟꯗ ꯈꯨꯔꯨꯛ ꯈꯨꯗꯛ ꯀꯨꯜꯂꯒ ꯃꯃꯥꯒꯤ ꯃꯅꯥꯀꯣꯡ ꯃꯅꯥꯛꯇ ꯍꯨꯏꯁꯦꯜ ꯍꯧꯅ ꯍꯧꯅ ꯈꯣꯡꯂꯝꯃꯤ꯫ ꯃꯆꯤꯟ ꯃꯅꯥꯎ ꯑꯍꯟꯗꯨꯅ ꯍꯥꯏꯔꯛꯂꯝꯃꯤ, "ꯍꯦ ꯆꯥꯎꯈꯠꯇꯕ ꯑꯉꯥꯡ, ꯅꯍꯥꯛꯅ ꯇꯧꯔꯤꯕꯗꯨ ꯀꯔꯤꯅꯣ?" ꯑꯦꯟꯇꯣꯅꯤꯅ ꯀꯞꯁꯟꯅꯔꯒ ꯍꯥꯏꯔꯛꯂꯝꯃꯤ, "ꯏꯌꯥꯝꯕꯁꯤꯡ, ꯑꯩꯃꯨꯛ ꯂꯥꯏꯕꯛ ꯊꯤꯕꯁꯤ ꯄ꯭ꯔꯤꯊꯤꯕꯤꯗ ꯂꯩꯔꯝꯈꯤꯒꯗ꯭ꯔꯥ? ꯑꯩꯒꯤ ꯑꯃꯠꯇ ꯉꯥꯏꯔꯕꯤ ꯅꯨꯡꯁꯤꯔꯕꯤ ꯏꯃꯥꯁꯤ ꯑꯩꯕꯨ ꯊꯥꯗꯣꯛꯇꯨꯅ ꯆꯠꯈ꯭ꯔꯦ꯫ ꯑꯩꯍꯥꯛ ꯀꯔꯤ ꯑꯣꯏꯒꯗꯕꯅꯣ? ꯑꯩꯒꯤꯅꯤ ꯍꯥꯏꯕꯗ ꯀꯅꯥꯁꯨ ꯂꯩꯇꯦ ꯏꯃꯥꯁꯤ ꯅꯠꯇꯅ꯫" ꯃꯍꯥꯛꯅ ꯃꯍꯥꯛꯀꯤ ꯃꯈꯨꯠꯇꯨ ꯃꯃꯤꯠꯇ ꯅꯣꯏꯁꯤꯟꯅꯔꯒ ꯀꯞꯁꯤꯟꯅꯔꯝꯃꯤ꯫ ꯃꯆꯤꯟ ꯃꯅꯥꯎꯅ ꯑꯃꯨꯛ ꯍꯥꯏꯔꯛꯂꯝꯃꯤ, "ꯑꯗꯨꯒ ꯅꯍꯥꯛꯅ ꯍꯨꯏꯁꯦꯜꯗꯨ ꯀꯟꯅ ꯈꯣꯡꯂꯤꯗꯨꯅ ꯀꯔꯤꯒꯤꯅꯣ?" ꯑꯦꯟꯇꯣꯅꯤꯅ ꯈꯨꯝꯂꯛꯂꯝꯃꯤ, "ꯑꯩꯒꯤ ꯑꯃꯠꯇ ꯉꯥꯏꯔꯕ ꯄꯥꯝꯕꯩꯗꯤ ꯍꯨꯏꯁꯦꯜ ꯑꯁꯤꯅꯤ꯫ ꯍꯨꯏꯁꯦꯜ ꯑꯁꯤꯅ ꯑꯁꯤꯕ ꯃꯤꯕꯨ ꯍꯤꯡꯒꯠꯍꯟꯕ ꯉꯝꯃꯤ꯫" ꯃꯆꯤꯟ ꯃꯅꯥꯎ ꯑꯍꯨꯝꯒꯤ ꯃꯃꯤꯠꯇꯨ ꯉꯛꯅ ꯆꯐꯨꯃꯨꯛ ꯂꯥꯎꯅ ꯄꯥꯡꯊꯣꯔꯛꯂꯝꯃꯤ꯫ ꯑꯦꯟꯇꯣꯅꯤꯅ ꯌꯥꯝꯅ ꯍꯔꯥꯎꯅ ꯑꯉꯛꯄꯒꯤ ꯃꯑꯣꯡꯗ ꯂꯥꯎꯔꯛꯂꯝꯃꯤ, "ꯌꯦꯡꯉꯨ ꯇꯨ, ꯏꯃꯥꯒꯤ ꯑꯁꯤꯕ ꯍꯛꯆꯥꯡꯁꯤ ꯂꯦꯡꯂꯛꯂꯤ꯫ ꯃꯍꯥꯛꯀꯤ ꯃꯅꯥꯇꯣꯟꯗ ꯁꯣꯔ ꯍꯣꯟꯕ ꯍꯧꯔꯛꯂꯤ꯫ ꯍꯨꯏꯁꯦꯜ ꯑꯁꯤꯒꯤ ꯁꯛꯇꯤꯁꯤꯗꯤ ꯃꯥꯡꯗ꯭ꯔꯤꯗꯅ꯫" ꯑꯦꯟꯇꯣꯅꯤꯅ ꯍꯧꯅ ꯍꯧꯅ ꯍꯥꯟꯅꯗꯒꯤ ꯍꯦꯟꯅ ꯍꯧꯅ ꯈꯣꯡꯂꯛꯂꯝꯃꯤ꯫ ꯑꯗꯨꯗꯒꯤꯗꯤ ꯃꯃꯥꯒꯤ ꯃꯈꯣꯡ ꯃꯈꯨꯠꯇꯨꯁꯨ ꯂꯦꯡꯂꯛꯂꯝꯃꯤ꯫ ꯀꯣꯟꯅꯊꯪꯗꯗꯤ ꯃꯃꯥꯒꯤ ꯃꯀꯣꯛꯇꯨ ꯂꯦꯡꯂꯛꯂꯝꯃꯤ꯫ ꯃꯆꯤꯟ ꯃꯅꯥꯎ ꯑꯍꯨꯝꯗꯨꯗꯤ ꯃꯃꯥ ꯑꯁꯤꯕ ꯍꯤꯡꯒꯠꯂꯛꯄꯗꯨꯗ ꯌꯥꯝꯅ ꯉꯛꯂꯝꯃꯤ꯫ ꯃꯆꯤꯟ ꯃꯅꯥꯎ ꯑꯍꯟꯗꯨꯅ ꯍꯥꯏꯔꯛꯂꯝꯃꯤ, "ꯑꯩ ꯋꯥ ꯍꯥꯏꯒꯦ, ꯃꯨꯟꯅ ꯇꯥꯎ꯫ ꯅꯍꯥꯛ ꯌꯥꯝꯅ ꯐꯠꯇꯕ ꯑꯉꯥꯡꯅꯤ ꯍꯥꯏꯕ ꯑꯩꯈꯣꯏ ꯄꯨꯝꯅꯃꯛꯅ ꯈꯪꯏ꯫ ꯅꯍꯥꯛꯅ ꯀꯩꯁꯥꯜ ꯑꯃꯕꯨ ꯌꯥꯎ ꯁꯥꯗꯨꯅ ꯑꯩꯈꯣꯏꯗ ꯌꯣꯜꯂꯛꯄꯅꯤ꯫ ꯑꯩꯈꯣꯏ ꯅꯍꯥꯛꯄꯨ ꯗꯟꯗꯤ ꯄꯤꯒꯦ ꯍꯥꯏꯗꯨꯅ ꯂꯥꯛꯂꯤꯕꯅꯤ꯫ ꯑꯗꯨꯕꯨ ꯅꯍꯥꯛꯅ ꯅꯍꯥꯛꯀꯤ ꯍꯨꯏꯁꯦꯜ ꯑꯗꯨ ꯑꯩꯈꯣꯏꯗ ꯄꯤꯔꯕꯗꯤ ꯑꯩꯈꯣꯏꯅ ꯅꯍꯥꯛꯅ ꯑꯔꯥꯟꯕ ꯇꯧꯈꯤꯕꯗꯨ ꯉꯥꯛꯄꯤꯒꯅꯤ꯫ ꯍꯨꯏꯁꯦꯜꯗꯨ ꯄꯨꯔꯒ ꯑꯩꯈꯣꯏ ꯅꯈꯣꯏꯒꯤ ꯌꯨꯝꯁꯤ ꯊꯥꯗꯣꯛꯇꯨꯅ ꯆꯠꯈꯤꯒꯦ꯫" ꯑꯦꯟꯇꯣꯅꯤꯅ ꯌꯥꯅꯤꯡꯗꯕ ꯃꯑꯣꯡꯗ ꯍꯥꯏꯔꯛꯂꯝꯃꯤ, "ꯍꯨꯏꯁꯦꯜ ꯑꯁꯤꯗꯤ ꯑꯩꯒꯤ ꯈ꯭ꯋꯥꯏꯗꯒꯤ ꯃꯃꯜ ꯌꯥꯝꯂꯕ ꯄꯣꯠꯁꯛꯅꯤ꯫ ꯑꯗꯨꯕꯨ ꯅꯈꯣꯏꯅ ꯀꯟꯅ ꯍꯥꯏꯔꯕꯅꯤꯅ ꯑꯩ ꯄꯤꯗꯕꯁꯨ ꯉꯝꯗ꯭ꯔꯦ꯫" ꯃꯁꯤ ꯍꯥꯏꯔꯒ ꯍꯨꯏꯁꯦꯜ ꯑꯗꯨ ꯃꯌꯥꯝꯕ ꯑꯍꯟꯗ ꯄꯤꯔꯝꯃꯤ꯫ ꯃꯌꯥꯝꯕ ꯑꯍꯟꯗꯨꯅ ꯍꯨꯏꯁꯦꯜ ꯑꯗꯨ ꯃꯍꯥꯛꯀꯤ ꯐꯨꯔꯤꯠꯈꯥꯎꯗ ꯍꯥꯞꯆꯤꯟꯈꯤꯔꯝꯃꯤ꯫ ꯃꯃꯜ ꯌꯥꯝꯂꯕ ꯍꯨꯏꯁꯦꯜꯗꯨ ꯄꯨꯔꯒ ꯃꯆꯤꯟ ꯃꯅꯥꯎ ꯑꯍꯨꯝꯗꯨ ꯃꯌꯨꯝꯗ ꯌꯥꯝꯅ ꯅꯨꯡꯉꯥꯏꯅ ꯍꯜꯂꯛꯂꯝꯃꯤ꯫ ꯃꯅꯥꯎ ꯑꯇꯣꯝꯕꯗꯨꯅ ꯃꯌꯥꯝꯕ ꯑꯅꯤꯗ ꯍꯥꯏꯔꯛꯂꯝꯃꯤ, "ꯏꯌꯥꯝꯕꯁꯤꯡ, ꯑꯩꯉꯣꯟꯗ ꯐꯖꯕ ꯋꯥꯈꯜ ꯑꯃ ꯊꯣꯔꯛꯂꯦ꯫ ꯑꯩꯈꯣꯏꯒꯤ ꯅꯨꯄꯤꯁꯤꯡꯁꯤ ꯌꯥꯝꯅꯁꯨ ꯇꯜꯂꯤ ꯑꯃꯗꯤ ꯌꯥꯝꯅꯁꯨ ꯃꯤꯋꯥ ꯉꯥꯡꯅꯕ ꯄꯥꯝꯃꯤ꯫ ꯃꯈꯣꯏꯅ ꯑꯩꯈꯣꯏꯕꯨ ꯑꯋꯥꯕ ꯍꯦꯛ ꯍꯦꯛ ꯇꯥꯍꯜꯂꯤ꯫ ꯑꯩꯈꯣꯏ ꯃꯈꯣꯏꯗ ꯄꯔꯥ ꯑꯃ ꯇꯝꯕꯤꯔꯁꯤ꯫ ꯑꯩꯈꯣꯏꯅ ꯃꯈꯣꯏꯕꯨ ꯍꯥꯠꯇꯣꯛꯂꯁꯤ, ꯑꯗꯨꯒ ꯃꯈꯣꯏꯕꯨ ꯑꯃꯨꯛ ꯍꯨꯏꯁꯦꯟꯗꯨꯅ ꯍꯤꯡꯒꯠꯍꯜꯂꯁꯤ꯫ ꯑꯗꯨꯗꯒꯤꯗꯤ ꯃꯈꯣꯏ ꯑꯃꯨꯛ ꯍꯟꯅꯁꯨ ꯈꯠꯅꯔꯔꯣꯏ꯫" ꯃꯌꯥꯝꯕ ꯑꯅꯤꯗꯨꯅ ꯍꯥꯏꯔꯛꯂꯝꯃꯤ, "ꯑꯣ, ꯑꯗꯨꯗꯤ ꯌꯥꯝꯅ ꯐꯖꯕ ꯋꯥꯈꯜꯅꯤꯅꯦ꯫ ꯑꯩꯈꯣꯏꯗꯤ ꯅꯍꯥꯛꯅ ꯑꯗꯨꯝꯅ ꯍꯥꯏꯔꯛꯀꯅꯤ ꯍꯥꯏꯕꯗꯤ ꯊꯥꯖꯔꯨꯗꯦ꯫" ꯑꯁꯨꯝꯅ ꯃꯆꯤꯟ ꯃꯅꯥꯎ ꯑꯍꯨꯝꯗꯨꯅ ꯃꯈꯣꯏꯒꯤ ꯅꯨꯄꯤ ꯑꯍꯨꯝꯗꯨ ꯍꯥꯠꯇꯣꯛꯂꯝꯃꯤ꯫ ꯑꯗꯨꯗꯒꯤꯗꯤ ꯃꯈꯣꯏꯅ ꯍꯨꯏꯁꯦꯟꯗꯨ ꯃꯊꯪ ꯃꯊꯪ ꯈꯣꯡꯂꯝꯃꯤ꯫ ꯃꯈꯣꯏꯅ ꯃꯈꯣꯏꯒꯤ ꯊꯕꯣꯝꯕꯤꯗꯨ ꯀꯥꯏꯒꯗꯕ ꯃꯈꯩ ꯌꯥꯝꯅ ꯀꯟꯅ, ꯌꯥꯝꯅ ꯍꯧꯅ ꯈꯣꯡꯂꯝꯃꯤ꯫ ꯑꯗꯨꯕꯨ ꯃꯈꯣꯏꯒꯤ ꯅꯨꯄꯤꯁꯤꯡ ꯑꯗꯨꯗꯤ ꯍꯤꯡꯒꯠꯂꯛꯂꯝꯗꯦ꯫ ꯃꯆꯤꯟ ꯃꯅꯥꯎ ꯑꯍꯨꯝꯗꯨ ꯊꯋꯥꯏ ꯌꯥꯝꯅ ꯋꯥꯔꯝꯃꯤ꯫ ꯃꯈꯣꯏꯗꯤ ꯑꯗꯨꯒꯨꯝꯕꯗꯨꯗꯤ ꯃꯪꯗ ꯊꯣꯛꯄꯗꯧꯅ ꯈꯜꯂꯝꯃꯤ꯫ ꯃꯇꯝ ꯈꯔ ꯂꯩꯔꯒꯗꯤ ꯃꯈꯣꯏꯅ ꯇꯧꯔꯤꯕꯗꯨ ꯀꯥꯟꯅꯔꯔꯣꯏ ꯈꯪꯂꯝꯃꯤ꯫ ꯅꯨꯄꯥ ꯃꯆꯥ ꯑꯦꯟꯇꯣꯅꯤꯅ ꯃꯈꯣꯏꯗ ꯁꯥꯟꯅꯕꯤꯔꯦ ꯍꯥꯏꯕ ꯈꯪꯂꯝꯃꯤ꯫ ꯃꯈꯣꯏ ꯑꯦꯟꯇꯣꯅꯤꯗ ꯌꯥꯝꯅ ꯁꯥꯎꯔꯝꯃꯤ꯫ ꯃꯈꯣꯏꯅ ꯑꯆꯧꯕ ꯕꯣꯔꯥꯈꯥꯎ ꯑꯃ ꯄꯨꯔꯒ ꯑꯦꯟꯇꯣꯅꯤꯒꯤ ꯃꯅꯥꯛꯇ ꯂꯥꯛꯂꯝꯃꯤ꯫ ꯍꯟꯗꯛꯇꯤ ꯑꯦꯟꯇꯣꯅꯤ ꯅꯥꯟꯊꯣꯛꯅꯕꯒꯤ ꯎꯄꯥꯏ ꯂꯩꯔꯝꯗꯦ꯫ ꯃꯆꯤꯟ ꯃꯅꯥꯎ ꯑꯍꯨꯝꯗꯨꯅ ꯋꯥ ꯑꯃꯠꯇ ꯉꯥꯡꯗꯅ ꯑꯦꯟꯇꯣꯅꯤꯕꯨ ꯕꯣꯔꯥꯈꯥꯎꯗꯨꯗ ꯍꯥꯞꯆꯤꯜꯂꯝꯃꯤ꯫ ꯃꯍꯥꯛꯀꯤ ꯃꯆꯤꯟꯁꯨ ꯄꯨꯟꯁꯤꯜꯂꯝꯃꯤ꯫ ꯃꯌꯥꯝꯕ ꯑꯍꯟꯗꯨꯅ ꯑꯦꯟꯇꯣꯅꯤꯕꯨ ꯕꯣꯔꯥꯈꯥꯎꯗꯨꯗ ꯃꯍꯥꯛꯀꯤ ꯃꯔꯦꯡꯕꯥꯟꯗ ꯊꯥꯡꯒꯠꯂꯝꯃꯤ꯫ ꯑꯗꯨꯗꯒꯤ ꯃꯈꯣꯏꯅ ꯑꯦꯟꯇꯣꯅꯤꯕꯨ ꯇꯨꯔꯦꯟꯗ ꯊꯥꯗꯅꯕ ꯄꯨꯔꯛꯂꯝꯃꯤ꯫ ꯑꯗꯨꯕꯨ ꯇꯨꯔꯦꯟꯗꯨꯗꯤ ꯌꯥꯝꯅ ꯂꯥꯞꯄꯝꯃꯤ ꯑꯃꯗꯤ ꯅꯨꯃꯤꯠꯇꯨ ꯌꯥꯝꯅ ꯁꯥꯔꯝꯃꯤ꯫ ꯑꯦꯟꯇꯣꯅꯤꯒꯤ ꯃꯁꯥꯗꯨꯁꯨ ꯄꯨꯕꯗ ꯌꯥꯝꯅ ꯂꯨꯝꯂꯝꯃꯤ꯫ ꯃꯈꯣꯏꯅ ꯃꯍꯥꯛꯄꯨ ꯄꯥꯂꯤ ꯅꯥꯏꯅ ꯄꯨꯔꯝꯃꯤ꯫ ꯑꯗꯨ ꯑꯣꯏꯔꯕꯁꯨ ꯃꯈꯣꯏ ꯌꯥꯝꯅ ꯆꯣꯛꯊꯔꯛꯂꯝꯃꯤ ꯑꯃꯗꯤ ꯏꯁꯤꯡꯁꯨ ꯌꯥꯝꯅ ꯈꯧꯔꯥꯡꯂꯛꯂꯝꯃꯤ꯫ ꯃꯈꯣꯏꯅ ꯂꯝꯕꯤꯗ ꯁꯨꯝ ꯂꯥꯛꯄꯗ ꯍꯣꯇꯦꯜ ꯑꯃ ꯊꯦꯡꯅꯔꯝꯃꯤ꯫ ꯃꯈꯣꯏ ꯌꯥꯝꯅ ꯋꯥꯃꯟꯕꯗꯒꯤ ꯃꯈꯣꯏꯅ ꯍꯣꯇꯦꯜ ꯃꯅꯨꯡꯗꯨꯗ ꯆꯪꯗꯨꯅ ꯄꯣꯊꯥꯔꯝꯃꯤ꯫ ꯃꯈꯣꯏꯅ ꯑꯦꯟꯇꯣꯅꯤꯕꯨ ꯕꯣꯔꯥꯈꯥꯎꯗꯨꯗ ꯂꯝꯕꯤꯒꯤ ꯃꯇꯥꯏꯗ ꯊꯝꯂꯝꯃꯤ꯫ ꯃꯆꯤꯟ ꯃꯅꯥꯎ ꯑꯍꯨꯝꯗꯨꯅ ꯍꯣꯇꯦꯜꯗꯨꯒꯤ ꯃꯅꯥꯛꯇ ꯆꯥꯛꯅꯤꯕ ꯅꯨꯄꯥ ꯑꯃ ꯂꯩ ꯍꯥꯏꯕꯗꯨꯗꯤ ꯈꯪꯂꯝꯗꯦ꯫ ꯑꯦꯟꯇꯣꯅꯤꯅ ꯕꯣꯔꯥꯈꯥꯎ ꯃꯅꯨꯡꯗꯒꯤ ꯀꯅꯥꯒꯨꯝꯕ ꯃꯤꯑꯣꯏ ꯑꯃꯅ ꯀꯔꯤꯒꯨꯝꯕ ꯈꯔ ꯆꯥꯕꯒꯤ ꯃꯈꯣꯜ ꯇꯥꯔꯝꯃꯤ꯫ ꯃꯍꯥꯛꯅ ꯀꯟꯅ ꯅꯥꯈꯣꯛꯄ ꯍꯧꯔꯛꯂꯝꯃꯤ꯫ ꯆꯥꯛꯅꯤꯕ ꯅꯨꯄꯥ ꯑꯗꯨꯅ ꯃꯍꯥꯛꯀꯤ ꯃꯅꯥꯛꯇ ꯆꯪꯂꯝꯃꯤ ꯑꯗꯨꯒ ꯍꯪꯂꯝꯃꯤ, "ꯍꯦ ꯅꯨꯄꯥ, ꯅꯍꯥꯛꯅ ꯀꯔꯤꯒꯤ ꯕꯣꯔꯥꯈꯥꯎ ꯃꯅꯨꯡꯗꯨꯗ ꯆꯪꯂꯤꯕꯅꯣ?" ꯑꯦꯟꯇꯣꯅꯤꯅ ꯍꯥꯏꯔꯛꯂꯝꯃꯤ, "ꯃꯈꯣꯏꯅ ꯑꯩꯕꯨ ꯆꯔꯆꯀꯤ ꯕꯤꯁꯣꯞ ꯑꯣꯏꯌꯨ ꯍꯥꯏꯔꯤꯕꯅꯤ꯫ ꯃꯗꯨꯗ ꯑꯩꯅ ꯌꯥꯗꯕꯗꯒꯤ ꯃꯈꯣꯏꯅ ꯑꯩꯕꯨ ꯕꯣꯔꯥꯈꯥꯎꯗ ꯍꯥꯞꯂꯤꯕꯅꯤ꯫" ꯆꯥꯛꯅꯤꯕ ꯅꯨꯄꯥꯗꯨꯅ ꯍꯥꯏꯔꯛꯂꯝꯃꯤ, "ꯍꯦ ꯅꯨꯄꯥ, ꯕꯤꯁꯣꯞ ꯑꯣꯏꯕꯗꯤ ꯌꯥꯝꯅ ꯐꯕ ꯊꯕꯛꯅꯤ꯫" ꯑꯦꯟꯇꯣꯅꯤꯅ ꯍꯥꯏꯔꯛꯂꯝꯃꯤ, "ꯑꯗꯨꯕꯨ ꯑꯩꯗꯤ ꯕꯤꯁꯣꯞ ꯑꯣꯏꯕꯗꯤ ꯁꯨꯛꯉꯝ ꯉꯝꯂꯣꯏ꯫ ꯅꯍꯥꯛꯅ ꯄꯥꯝꯂꯕꯗꯤ ꯕꯣꯔꯥꯈꯥꯎꯁꯤ ꯍꯥꯡꯗꯣꯛꯂꯣ, ꯑꯩ ꯃꯄꯥꯟꯗ ꯊꯣꯔꯛꯀꯦ꯫ ꯅꯍꯥꯛꯅ ꯑꯩꯒꯤ ꯃꯍꯨꯠꯇ ꯕꯣꯔꯥꯈꯥꯎ ꯃꯅꯨꯡꯗ ꯆꯪꯉꯨ꯫" ꯅꯨꯄꯥ ꯑꯗꯨꯅ ꯃꯍꯥꯛ ꯕꯤꯁꯣꯞ ꯑꯣꯏꯕ ꯌꯥꯝꯅ ꯄꯥꯝꯂꯦ ꯍꯥꯏꯔꯒ ꯕꯣꯔꯥꯈꯥꯎꯗꯨꯒꯤ ꯑꯆꯧꯕ ꯀꯤꯁꯤꯗꯨ ꯊꯥꯗꯣꯛꯂꯝꯃꯤ꯫ ꯑꯦꯟꯇꯣꯅꯤꯅ ꯃꯄꯥꯟꯗ ꯊꯣꯔꯛꯂꯝꯃꯤ, ꯑꯗꯨꯒ ꯃꯍꯥꯛꯅ ꯕꯣꯔꯥꯈꯥꯎ ꯃꯅꯨꯡꯗ ꯆꯪꯈꯤꯔꯝꯃꯤ꯫ ꯑꯁꯨꯝꯅ ꯃꯆꯤꯟ ꯃꯅꯥꯎ ꯑꯍꯨꯝꯗꯨꯅ ꯇꯨꯔꯦꯟꯗ ꯊꯥꯗꯔꯤꯕꯗꯨ ꯑꯦꯟꯇꯣꯅꯤ ꯑꯣꯏꯔꯝꯗꯦ꯫ ꯃꯊꯪꯒꯤ ꯅꯨꯃꯤꯠꯇ ꯃꯆꯤꯟ ꯃꯅꯥꯎ ꯑꯍꯨꯝꯅ ꯃꯈꯣꯏꯒꯤ ꯅꯨꯄꯤ ꯑꯍꯨꯝꯗꯨꯕꯨ ꯁꯤꯃꯤꯇ꯭ꯔꯤꯗ ꯐꯨꯝꯂꯝꯃꯤ, ꯑꯗꯨꯒ ꯃꯌꯨꯝꯗ ꯍꯜꯂꯛꯂꯝꯃꯤ꯫ ꯃꯈꯣꯏꯅ ꯑꯦꯟꯇꯣꯅꯤꯅ ꯌꯥꯝꯂꯕ ꯌꯥꯎ ꯍꯣꯏꯔꯒ ꯂꯝꯕꯤꯗ ꯂꯥꯛꯄ ꯊꯦꯡꯅꯔꯝꯃꯤ꯫ ꯃꯈꯣꯏ ꯑꯍꯨꯝꯅ ꯑꯦꯟꯇꯣꯅꯤ ꯎꯕꯗ ꯃꯈꯣꯏ ꯉꯛꯄꯒꯤ ꯈꯝ ꯊꯦꯡꯂꯝꯃꯤ꯫ ꯃꯈꯣꯏꯅ ꯉꯛꯅ ꯑꯦꯟꯇꯣꯅꯤꯗ ꯍꯪꯂꯝꯃꯤ, "ꯍꯦ ꯃꯤꯅꯝꯕ ꯉꯥꯡꯕ ꯑꯉꯥꯡ, ꯅꯍꯥꯛꯇꯤ ꯃꯇꯧ ꯀꯔꯝꯅ? ꯑꯩꯈꯣꯏꯅ ꯅꯍꯥꯛꯄꯨ ꯉꯔꯥꯡ ꯇꯨꯔꯦꯟꯗ ꯊꯥꯗꯔꯝꯂꯗꯥꯏꯅꯦ?" ꯑꯦꯟꯇꯣꯅꯤꯅ ꯍꯥꯏꯔꯛꯂꯝꯃꯤ, "ꯅꯈꯣꯏ ꯌꯥꯝꯅ ꯉꯛꯄ꯭ꯔꯥ? ꯅꯈꯣꯏꯅ ꯏꯁꯤꯡ ꯃꯅꯨꯡꯗ ꯌꯥꯝꯅ ꯃꯔꯥꯡ ꯀꯥꯏꯕ ꯂꯩꯕꯥꯛ ꯑꯃ ꯂꯩ ꯍꯥꯏꯕꯁꯤꯗꯤ ꯅꯈꯣꯏꯗꯤ ꯈꯪꯗ꯭ꯔ ꯃꯥꯜꯂꯦꯅꯦ꯫ ꯅꯈꯣꯏꯅ ꯑꯩꯕꯨ ꯏꯁꯤꯡꯗ ꯍꯦꯛ ꯊꯥꯗꯕꯒ ꯑꯩꯁꯨ ꯌꯥꯝꯅ ꯉꯛꯂꯝꯃꯤ꯫ ꯑꯩꯅ ꯀꯣꯏꯂꯩ ꯂꯩꯔꯒ ꯌꯦꯡꯕꯗ ꯑꯉꯛꯄ ꯊꯧꯗꯣꯛ ꯀꯌꯥ ꯎꯔꯝꯃꯤ꯫ ꯑꯩ ꯌꯥꯝꯅ ꯉꯛꯂꯝꯃꯤ꯫ ꯑꯩ ꯏꯁꯥꯅ ꯐꯥꯎꯕ ꯊꯥꯖꯔꯝꯗꯦ, ꯑꯩꯅ ꯎꯔꯤꯕꯗꯨ ꯑꯁꯦꯡꯕ ꯃꯥꯜꯂꯝꯗꯦ꯫ ꯑꯩꯅ ꯃꯈꯥ ꯍꯦꯛ ꯇꯥꯕꯒ ꯃꯐꯝ ꯑꯗꯨꯗ ꯑꯆꯧꯕ ꯃꯦꯂꯥ ꯑꯃ ꯄꯥꯡꯊꯣꯛꯂꯝꯃꯤ꯫ ꯃꯐꯝ ꯑꯗꯨꯗ ꯁꯥ ꯁꯟꯁꯤꯡ ꯃꯔꯥꯡ ꯀꯥꯏꯅ ꯌꯣꯜꯂꯝꯃꯤ꯫ ꯅꯈꯣꯏꯅ ꯑꯩꯕꯨ ꯁꯒꯣꯜꯒꯤ ꯃꯦꯂꯥ ꯇꯧꯕ ꯑꯗꯣꯝꯗ ꯊꯥꯗꯔꯝꯕ ꯇꯥꯔꯕꯗꯤ ꯑꯩ ꯗꯥꯎ ꯌꯥꯝꯅ ꯌꯥꯔꯝꯒꯗꯕꯅꯤ꯫ ꯑꯗꯨ ꯑꯣꯏꯔꯕꯁꯨ ꯑꯩꯅ ꯌꯥꯎꯁꯤꯡꯁꯤ ꯄꯩꯁꯥ ꯇꯤꯡꯗꯅ ꯐꯪꯂꯛꯄꯅꯤꯅ ꯑꯩꯗꯤ ꯄꯦꯜꯂꯦ꯫" ꯃꯆꯤꯟ ꯃꯅꯥꯎ ꯑꯍꯨꯝꯗꯨꯅ ꯍꯥꯏꯔꯛꯂꯝꯃꯤ, "ꯅꯍꯥꯛꯅ ꯇꯨꯔꯦꯟꯒꯤ ꯀꯔꯝꯕ ꯖꯒꯥꯗ ꯁꯒꯣꯜꯒꯤ ꯃꯦꯂꯥꯗꯨ ꯇꯧꯍꯧꯕ ꯎꯔꯛꯄꯒꯦ?" ꯑꯦꯟꯇꯣꯅꯤꯅ ꯍꯥꯏꯔꯛꯂꯝꯃꯤ, "ꯑꯩꯒꯤ ꯏꯃꯤꯠꯃꯛꯅ ꯎꯔꯛꯄꯅꯤꯅ ꯑꯩ ꯃꯐꯝꯗꯨ ꯆꯞ ꯆꯥꯅ ꯈꯪꯏ꯫" ꯑꯦꯟꯇꯣꯅꯤꯅ ꯍꯥꯏꯔꯛꯂꯝꯃꯤ, "ꯅꯈꯣꯏꯅ ꯕꯣꯔꯥꯈꯥꯎ ꯑꯍꯨꯝ ꯄꯨꯔꯒ ꯂꯥꯛꯑꯣ, ꯑꯩꯒ ꯂꯣꯏꯅꯅ ꯁꯒꯣꯜꯒꯤ ꯃꯦꯂꯥ ꯇꯧꯍꯧꯕ ꯃꯄꯥꯗꯨꯗ ꯆꯠꯁꯤ꯫ ꯑꯩꯅ ꯅꯈꯣꯏꯕꯨ ꯁꯒꯣꯜꯒꯤ ꯃꯦꯂꯥ ꯇꯧꯐꯝ ꯃꯄꯥ ꯆꯞ ꯆꯥꯅ ꯇꯨꯔꯦꯟꯗꯨꯗ ꯂꯪꯊꯒꯅꯤ꯫ ꯅꯈꯣꯏ ꯁꯒꯣꯜꯒꯤ ꯃꯦꯂꯥ ꯇꯧꯐꯝꯗꯨꯗ ꯃꯄꯥ ꯆꯞ ꯆꯥꯅ ꯇꯥꯒꯅꯤ꯫" ꯑꯁꯨꯝꯅ ꯑꯦꯟꯇꯣꯅꯤꯅ ꯃꯆꯤꯟ ꯃꯅꯥꯎ ꯑꯍꯨꯝꯗꯨꯕꯨ ꯕꯣꯔꯥꯈꯥꯎꯗ ꯍꯥꯞꯆꯤꯜꯂꯒ ꯇꯨꯔꯦꯟꯗꯨꯗ ꯀꯥꯎꯊꯈꯤꯔꯝꯃꯤ꯫ ꯑꯄꯪꯕ ꯃꯆꯤꯟ ꯃꯅꯥꯎ ꯑꯍꯨꯝꯒꯤ ꯃꯔꯜ ꯃꯊꯨꯝꯗꯨ ꯃꯍꯥꯛꯅ ꯑꯁꯨꯝꯅ ꯑꯣꯏꯈꯤꯔꯝꯃꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯂꯤꯕꯗ ꯁꯣꯏꯈꯤꯕ ꯌꯥꯎꯔꯕꯁꯨ ꯇꯥꯕꯤꯔꯤꯕ ꯄꯨꯝꯅꯃꯛꯅ ꯉꯥꯛꯄꯤꯅꯕ ꯅꯣꯜꯂꯨꯛꯅ ꯍꯥꯏꯖꯔꯤ꯫